ꯏꯈꯨ ꯃꯨꯛꯕꯥꯡꯗ ꯃꯌꯥꯝ ꯄꯨꯝꯅꯃꯛ ꯏꯀꯣꯟꯅ ꯈꯨꯔꯨꯝꯖꯔꯤ ꯉꯁꯤꯗꯤ ꯌꯦꯟꯒꯤ ꯃꯐꯩꯒꯟ ꯑꯣꯏꯅ ꯄꯨꯖꯔꯛꯏ ꯑꯗꯨꯒ ꯁꯤꯅ ꯃꯣꯔꯣꯛ ꯃꯦꯠꯄꯅꯦ ꯆꯝꯐꯨꯠ ꯂꯩꯔꯦ ꯀꯣꯠꯅꯕꯁꯨ ꯂꯩꯔꯦ ꯁꯤꯅ ꯁꯂꯥꯗ ꯀꯣꯕꯤꯁꯨ ꯌꯥꯎꯔꯦ ꯉꯁꯤꯗꯤ ꯑꯗꯨꯗꯤ ꯃꯇꯝ ꯃꯥꯡꯍꯟꯗꯕꯤꯗ ꯆꯥꯕ ꯍꯧꯖꯤꯜꯂꯒꯦ ꯀꯣꯂꯦꯖ ꯑꯃꯁꯨ ꯍꯥꯞꯆꯤꯟꯈ꯭ꯔꯕꯅꯤ ꯃꯨꯛꯅꯕꯁꯦ ꯃꯁꯛꯁꯦ ꯐꯖꯅꯕ ꯐꯗꯤꯒꯣꯝ ꯀꯩꯀꯥꯒꯤ ꯃꯅꯝꯁꯤꯗꯤ ꯃꯩ ꯍꯥꯒꯦ ꯇꯧꯋꯦ ꯍꯥꯎꯕ ꯅꯠꯇꯕ ꯀꯩꯅꯣ ꯈꯨꯍꯥꯎꯁꯤꯗ ꯃꯍꯤꯁꯨ ꯍꯥꯞꯆꯤꯟꯕꯅꯦ ꯑꯩꯅ ꯃꯩ ꯆꯠꯂꯦ ꯃꯍꯥꯎꯁꯦ ꯁꯤꯅ ꯃꯩ ꯑꯅꯤꯁꯨꯕ ꯆꯠꯅꯕ 고기야.
Getting lost.
ꯆꯞ ꯆꯥꯔꯦ ꯑꯗꯨꯗꯤ ꯆꯥꯕꯗ ꯂꯣꯏꯕꯅ ꯃꯊꯪ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ